Leisa, masamna makwang yawna thadokduna, maithong magkalamna, sumatjay purba minoktunokduna, pari hoy tamna lagjay. Jos, Leisabu uruba mikuptadi, angakpa phangna ngawki. Leisagi maithongbu, kalakpa phaurakhi. Asuk ningthijabe, adusu khongangsida. Machinda sonduna, mitpham hongda yengjari. Leisa hoisu, manak yausilaktuna, momon noaga. Dapare, parina, haune, thawai, tu, asina in haibado, Jos, khangnau. Jos, ngangli badu tade, manglan amata tauduna leikhi. Raste, Jos ki mataududa ngakni yengli. Bye, bye, masa nomduna, bye. Jos, gyan khangta tarae. Ay Jos, somde khangjari, pausu tari. Leisa ikaina. Mane mina. Mina nokfe tawrae. Jos harauna. Thengnabada asum kauna sigo. Mina na. Hoyai. Jos na. Atude yam nungaijari. Saksu phajai. Leisa, nangbu kai jage. Pari de Jos ki mataududa nokle. Kainu pana siba. Makok chak chala. Mathanta murum soli. Jos na. Ha, kariba. Kaisinate. Chak jai haiba. Champut na namna. Chawun suyam thaiba. Aduna nidana. Nasak damada phajai de. As, pari de marai ba yam phaine. Leisa haina raktraduna. Da pare, ai changlage ko kharachi nungsa sida. Pari pakhatna. Kyam kana chino. Hange halodana. Leisa machindu tumlak. Inkit iranga kem khangdaba nupa sibu. Machinda murum sonduna. Yarni manungda potharurage. Jos de yengduna. Ibung anova changlukige. Hoi, nupi anobe chango. Leisa mamit khangpa phaglai. Jos na. Icha nupi sunate nupi oibege haibani. Natrade nupa anova haigadro. Leisa nokduna changki. Jos na. Bye, yay. Aina haisini yay. Masakka di ba. Uish. Parina. Bye. Magi mangaw kuthidudane. Aina manu sikiba. Sakta nate. Aduga magi minokna mafam khangda bogiba. Sumainaga phajabe amta itu oiradi malemse joy tawge. Moisu noktuna changlai. Leisa kada phikanna loli. Bebe su Sunday oibegi kumlakli. Bebe na. Leisa, paisa lerade lupa chamada piro. Leisa thawaida. Kaide pisano, leite. Leikhang bagine, haise piro. Je, leite haibane, mamada ki laujo. Mamada hange leite hai, aduine thuna piro. Mamada leita bado, aida kamaina leituino. Bebe sauna. Adude, nang na philo liba. Dup sariba mayam sige pisa, kaidano ha. Leisa makutagi phido laktana langi. Leisa su sauna phuk haugali. Aina sariba phi mayam sidage phanglakpa pisa dunane lairik tamlise. Chakhum melise. Chena ngasibu imusida kai watlina nongta yengbra ha. Baba na suwana mapum thik kai suriba. Nongta mamana ba amataga sorok thokpro. Ipase. Lairik su swaida tamla suye. Aduga ada tamsire. Selna pangkauda kaw. Yumsina kai phibam dele haibade khangdine. Leisa gi wadu tabada asaubana phathangamdraba Leisa gi maida khubakna thajeli. Nangido ositrina tro ha. Komo ositrina tro. Nakhaya ngang loise. Ha, nakhaya ngang laba. Sika khaibagi phori na tro. Ithaki hanoi resu khangdabado koda kai ge. Ngangnabadu taraduna madu chenthorei. Maduna Karino, san iroi waina bagumna waina ramisina. Ama koi tungna rabagiba. Ha. Leisa tapna. Mama, karishu tawdeda. Bebe kapsina re. Mama, aise kaya bugyamna imuksida olabage. Hayo mama. Leisa machida yenglai. Madungakna. Kay dawragene. Ha. Kay dawna ragiba. Leisa da chumna paisa laibra hanglubane.
ꯑꯗꯨꯕꯨ ꯑꯩꯕꯨ ꯌꯨꯝꯗꯨꯝꯕꯤꯅꯦ ꯍꯥꯏꯅ ꯑꯉꯥꯡꯕꯅ ꯉꯥꯡꯕ ꯑꯩꯅ ꯌꯨꯝꯁꯤꯒꯤ ꯃꯇꯦꯡ ꯄꯥꯡꯗꯦ ꯍꯥꯏꯅ ꯆꯩꯕ ꯑꯩꯅ ꯀꯔꯝꯅ ꯇꯥꯗꯣꯏꯅꯣ ꯃꯃꯥ ꯂꯩꯁꯥ ꯉꯛꯅ ꯆꯦ ꯕꯦꯕꯤ ꯁꯥꯎꯅ ꯂꯥꯎꯏ ꯀꯔꯨ ꯀꯔꯨ ꯑꯩ ꯁ꯭ꯋꯥꯗ ꯀꯔꯤ ꯐꯤꯕꯝꯗ ꯂꯩꯅ ꯈꯪꯕ꯭ꯔꯥ ꯃꯤ ꯅꯨꯡꯉꯥꯏ ꯌꯥꯏꯐꯕ ꯏꯃꯨꯡ ꯉꯥꯛꯇꯅꯤ ꯃꯣꯏꯒ ꯃꯤꯔꯛ ꯇꯤꯟꯗꯅ ꯑꯉꯥꯎꯕꯤꯒꯨꯝꯅ ꯑꯩꯁꯨ ꯍꯣꯠꯅꯔꯤꯕꯅꯦ ꯈꯪꯕ꯭ꯔꯥ ꯑꯗꯨꯗꯤ ꯁꯤꯗ ꯇꯝꯕ ꯌꯥꯗ꯭ꯔꯣ ꯁ꯭ꯋꯥꯏꯗꯁꯨ ꯀꯣꯂꯦꯖ ꯃꯌꯥꯝ ꯑꯃ ꯂꯩꯔꯤ ꯅꯨꯡꯉꯥꯏ ꯌꯥꯏꯐꯕ ꯏꯃꯨꯡ ꯐꯥꯎ ꯁ꯭ꯋꯥꯏꯗ ꯇꯝꯅꯔꯤ ꯇꯝꯕ ꯀꯌꯥꯝ ꯀꯥꯏꯒꯦ ꯃꯗꯨ ꯁꯥꯎꯅ ꯂꯩꯁꯥꯒꯤ ꯃꯥꯏꯗ ꯈꯨꯕꯥꯛꯅ ꯊꯥꯈꯤ ꯑꯁꯦ ꯀꯅꯥꯅꯣ ꯈꯪꯕ꯭ꯔꯥ ꯅꯪꯒꯤ ꯅꯊꯛꯀꯤ ꯑꯍꯟꯅꯤ ꯃꯥꯁꯦ ꯅꯈꯥꯒꯤ ꯑꯉꯥꯡ ꯅꯠꯇꯦꯅꯦ ꯅꯪꯅ ꯉꯥꯡꯅꯤꯡꯕꯗ ꯉꯥꯡꯕ ꯌꯥꯕ ꯃꯤꯔꯣ ꯍꯥ ꯊꯛꯁꯤ ꯈꯥꯁꯤ ꯅꯥꯏꯗꯕ ꯍꯣꯏ ꯅꯣꯏꯗꯤ ꯑꯩꯅ ꯉꯥꯡꯕꯗ ꯑꯔꯥꯟꯕ ꯇꯥꯍꯜꯂꯨ ꯆꯦꯅ ꯉꯥꯡꯕꯗꯅ ꯄꯨꯝꯅꯃꯛ ꯆꯨꯝꯃꯤ ꯅꯆꯥꯅꯨꯄꯤ ꯆꯤꯟꯊꯤꯕꯤꯁꯤꯅ ꯑꯣꯏꯗ ꯄꯥꯗꯕ ꯈꯔ ꯉꯥꯡꯂꯒ ꯅꯣꯏ ꯂꯣꯏ ꯊꯥꯖꯔꯣ ꯃꯗꯨ ꯁꯥꯎꯅ ꯅꯪ ꯅꯆꯤꯟꯗꯣ ꯀꯌꯥꯝ ꯈꯨꯝꯅꯤꯡꯒꯦ ꯍꯥ ꯅꯆꯤꯟꯗꯣ ꯀꯌꯥꯝ ꯈꯨꯝꯅꯤꯡꯒꯦꯕ ꯃꯆꯤꯟꯗꯨꯗ ꯊꯥꯖꯔꯤ ꯅꯪꯅ ꯃꯇꯦꯡ ꯈꯔ ꯇꯧꯒꯦ ꯍꯥꯏꯕꯒꯤꯗꯃꯛ ꯅꯆꯦꯕꯨ ꯅꯈꯥꯒꯤ ꯑꯉꯥꯡꯒꯨꯝ ꯌꯦꯡꯂꯤꯕ ꯀꯩꯒꯤꯅꯣ ꯍꯥ ꯂꯩꯁꯥ ꯃꯄꯤ ꯇꯥꯔꯛꯇꯨꯅ ꯍꯣꯏ ꯑꯩꯅ ꯂꯥꯟꯕꯅꯦ ꯆꯦ ꯑꯩ ꯂꯥꯟꯈ꯭ꯔꯦ ꯋꯥ ꯃꯈꯥ ꯇꯥꯔꯝꯗ ꯀꯞꯇꯨꯅ ꯆꯦꯟꯁꯤꯟꯈꯤ ꯕꯦꯕꯦꯅ ꯑꯉꯥꯡ ꯃꯅ ꯑꯁꯨꯛ ꯎꯁꯤꯠꯇꯕ ꯃꯗꯨꯅ ꯌꯥꯔꯦ ꯕꯦꯕꯦ ꯅꯪꯁꯨ ꯆꯪꯉꯨ ꯅꯨꯃꯤꯗꯥꯡ ꯂꯩꯁꯥ ꯆꯥꯛ ꯂꯣꯏꯔꯗꯨꯅ ꯃꯌꯥꯝꯒꯤ ꯆꯥꯛ ꯊꯤꯔꯝꯂꯒ ꯆꯪꯈꯤꯒꯦ ꯇꯧꯏ ꯁꯔꯠꯅ ꯂꯩꯁꯥ ꯀꯥꯏꯗꯅꯣ ꯕꯕꯥꯒ ꯄꯨꯟꯅ ꯆꯥꯔꯁꯤ ꯂꯥꯛꯑꯣꯗꯅ ꯕꯕꯥ ꯑꯩ ꯉꯁꯤꯗꯤ ꯆꯥꯅꯤꯡꯗ꯭ꯔꯦ ꯕꯕꯥꯗꯤ ꯅꯪ ꯌꯥꯎꯗ꯭ꯔꯗꯤ ꯄꯨꯛ ꯊꯟꯗꯕꯣꯏ ꯅꯤꯡꯉꯤꯅꯦ ꯂꯥꯛꯑꯣ ꯂꯥꯛꯑꯣ ꯆꯥꯛꯈꯣꯝ ꯑꯃꯇ ꯑꯣꯏꯁꯨ ꯆꯥꯔꯨ ꯂꯥꯛꯑꯣ ꯕꯕꯥ ꯀꯩꯁꯨ ꯆꯥꯅꯤꯡꯂꯔꯣꯏ ꯁꯟꯗ ꯋꯥꯏꯔꯝꯗꯅꯦ ꯍꯣꯇꯦꯜꯗ ꯕꯣꯔꯥ ꯇꯞꯇꯥꯏ ꯆꯥꯎꯔ ꯆꯪꯂꯛꯏꯅꯦ ꯏꯍꯦ ꯁꯟꯗ ꯋꯥꯏꯔꯝꯗꯨꯗ ꯅꯨꯄꯤꯅꯀꯣ ꯂꯩꯁꯥꯗꯤ ꯃꯆꯦꯒꯤ ꯋꯥꯗꯨ ꯇꯥꯕꯗ ꯋꯥꯔꯧꯅ ꯃꯆꯦꯕꯨ ꯌꯦꯡꯂꯝꯂꯒ ꯊꯣꯛꯈꯤ ꯅꯣꯡꯉꯥꯜꯂꯗꯨꯅ ꯁ꯭ꯀꯨꯜ ꯀꯥꯔꯛꯏ ꯃꯤꯅꯥꯅ ꯅꯪꯕꯨ ꯀꯩꯗꯧꯔꯒꯦ ꯃꯤꯅꯥ ꯑꯃꯨꯛ ꯌꯨꯝꯗꯒ ꯂꯩꯅꯤꯡꯗ꯭ꯔꯦꯗ ꯈꯪꯗꯦ ꯁꯦꯁ ꯅꯌꯨꯝ ꯑꯁꯦꯡꯕꯗ ꯆꯠꯅꯤꯡꯂꯤꯔꯕ ꯍꯥꯏꯕ ꯉꯝꯗ꯭ꯔꯒ ꯑꯩ ꯍꯥꯏꯕꯤꯒꯦ ꯃꯤꯅꯥ ꯊꯥꯅꯤꯡꯗꯦꯀꯣ ꯑꯩꯈꯣꯏ ꯌꯨꯝꯒꯤ ꯐꯤꯕꯝ ꯈꯪꯂꯤ ꯅꯠꯇ꯭ꯔꯣ ꯑꯩꯅ ꯐꯅ ꯍꯣꯠꯅꯔꯕꯁꯨ ꯃꯣꯏ ꯄꯦꯟꯗꯦ ꯉꯔꯥꯡꯁꯨ ꯆꯦꯒ ꯈꯟꯅꯩ ꯃꯃꯥꯁꯨ ꯑꯩꯗ ꯐꯨꯏ ꯆꯦꯒꯤ ꯋꯥꯗꯅꯤ ꯂꯧꯔꯤꯁꯦ ꯇꯧꯔꯝꯂꯅꯤꯁꯦ ꯑꯩ ꯈꯪꯉꯕꯅꯤ ꯅꯣꯏꯅ ꯆꯦꯕꯨ ꯂꯥꯛꯂꯗꯤꯅꯦ ꯃꯊꯛ ꯃꯈꯥ ꯍꯦꯛꯇ ꯑꯣꯜꯂꯦ ꯑꯣꯏꯕ ꯗꯥ ꯄꯥꯔꯤ ꯍꯣꯏ ꯂꯥꯛꯇ꯭ꯔꯤ ꯃꯥꯜꯂꯤꯅꯦ ꯄꯥꯔꯤ ꯍꯣꯏ ꯒꯦꯠꯇ ꯂꯩꯔꯝꯗꯦ ꯂꯩꯁꯥꯅ ꯉꯥꯏꯔꯒꯨꯝꯁꯦ ꯆꯪꯂꯁꯤ ꯂꯥꯛꯑꯣ ꯃꯤꯅꯥꯅ ꯍꯣꯔꯦꯟ ꯃꯣꯏꯅ ꯉꯥꯏ ꯂꯩꯔꯀꯝꯗꯧꯕ ꯑꯩ ꯃꯦꯁꯦꯖ ꯊꯥꯈ꯭ꯔꯒꯦ ꯐꯔꯦ ꯆꯪꯂꯁꯤ ꯂꯥꯛꯑꯣ ꯁꯨꯝ ꯆꯪꯂꯛꯄꯗ ꯀ꯭ꯂꯥꯁꯔꯨꯝ ꯆꯪꯒꯦ ꯇꯧꯔꯤꯉꯩ ꯏꯃꯥ ꯂꯩꯁꯥ ꯅꯨꯄꯥ ꯑꯃꯒ ꯀꯧꯒꯦ ꯂꯩꯁꯥꯅ ꯑꯁ ꯅꯃꯤꯠꯇꯨ ꯇꯥꯡꯕ꯭ꯔꯣ ꯁꯤꯔꯦꯃꯤ ꯀꯅꯥꯅꯣ ꯃꯃꯤꯠ ꯇꯞꯅ ꯄꯥꯡꯂꯛꯏ ꯂꯩꯁꯥ ꯉꯛꯅ ꯗꯥ ꯖꯣꯁ ꯏꯕꯨꯡꯅꯦ ꯍꯥꯏꯕ ꯈꯪꯍꯧꯗ꯭ꯔꯦ ꯁꯥꯎꯅꯨꯀꯣ ꯁꯥꯎꯗꯦꯗ ꯀꯩꯗꯧꯔꯒꯦ ꯊꯦꯡꯂꯛꯂꯗꯤ ꯖꯣꯁꯅ ꯁꯨꯝ ꯆꯝꯅ ꯍꯪꯕꯅꯤꯗ ꯆꯥꯛ ꯊꯦꯡꯂꯕ ꯃꯤꯅꯥꯗ ꯑꯣꯟꯁꯤꯟꯗꯨꯅ ꯃꯤꯅꯥ ꯆꯪꯂꯁꯤ ꯂꯥꯛꯑꯣ ꯗꯥ ꯖꯣꯁ ꯆꯪꯂꯨꯈꯤꯒꯦ ꯂꯩꯁꯥꯅ ꯆꯠꯈꯤꯕ ꯑꯗꯨ ꯃꯨꯟꯅ ꯌꯦꯡꯖꯥꯎꯏ ꯑꯁ ꯀꯔꯤ ꯅꯨꯄꯤꯅꯣ ꯁꯤꯕꯣ ꯑꯁꯨꯛ ꯌꯥꯝ ꯐꯖꯕꯁꯤꯕꯣ ꯑꯁ ꯃꯁꯤ ꯑꯩꯅ ꯀꯣꯏꯗꯕ ꯌꯥꯗꯦꯗ ꯑꯁ ꯀꯝꯗꯧꯅꯤ ꯃꯨꯟꯅ ꯈꯜꯂꯤ ꯄꯥꯔꯤꯒꯤ ꯋꯥꯈꯜ ꯑꯣꯜꯍꯟꯕ ꯅꯠꯇꯅ ꯎꯄꯥꯏ ꯂꯩꯔꯣꯏ ꯑꯗꯨꯅ ꯄꯥꯔꯤꯒꯤ ꯋꯥꯈꯜ ꯑꯣꯜꯍꯟꯅꯕ ꯑꯗꯨꯗꯤ ꯅꯣꯛꯇꯨꯅ ꯆꯪꯈꯤ ꯂꯝꯄꯥꯛꯀꯤ ꯃꯆꯤ ꯑꯃꯗ ꯖꯣꯁ ꯑꯃꯗꯤ ꯄꯥꯔꯤ ꯐꯝꯂꯤ ꯖꯣꯁꯅ ꯔꯥꯖꯇꯤ ꯀꯩꯒꯤ ꯂꯥꯛꯇ꯭ꯔꯤꯅꯣ ꯃꯥ ꯃꯣꯏ ꯕꯕꯥ ꯉꯝꯗꯕꯒꯤ ꯒꯨꯋꯥꯍꯥꯇꯤꯗ ꯆꯠꯈ꯭ꯔꯦ 2 weeks ꯃꯨꯛꯇꯤ ꯂꯥꯛꯗꯧ ꯃꯥꯟꯗ꯭ꯔꯦ ꯖꯣꯁꯇꯤ ꯋꯥꯗꯨ ꯇꯥꯕꯗ ꯍꯔꯥꯎꯖꯩ ꯑꯗꯣ ꯉꯁꯤꯗꯤ ꯋꯥ ꯈꯔ ꯍꯪꯒꯦꯅꯦ ꯍꯪꯉꯣ ꯚꯥꯏ ꯀꯩ ꯅꯪ ꯂꯩꯁꯥꯒꯤ ꯃꯁꯥ ꯊꯦꯡꯂꯕ ꯍꯥꯏꯗꯤ ꯑꯁ ꯅꯪꯁꯨ ꯕꯥꯞ ꯇꯥꯃꯟꯗꯦ ꯑꯩꯅ ꯍꯥꯏꯗꯤꯅꯦ ꯅꯕꯥꯅꯤ ꯃꯅꯨꯡꯗ ꯑꯔꯣꯟꯕ ꯃꯔꯤ ꯂꯩꯅꯔꯕ ꯍꯥꯏꯕꯅꯤꯗ ꯀꯥꯏꯗꯦꯅꯣ ꯚꯥꯏ ꯑꯣꯟꯊꯣꯛꯄ ꯑꯗꯨꯒꯨꯝꯕ ꯍꯥꯏꯔꯨꯕ ꯌꯥꯗꯧꯕ ꯑꯉꯥꯡ ꯅꯠꯇꯦꯗ ꯑꯁ ꯚꯥꯏ
ꯅꯪꯁꯦ ꯄꯪꯉꯤꯗꯀꯣ ꯍꯧꯖꯤꯛ ꯃꯇꯝꯗꯕꯨ ꯌꯦꯡꯉꯣꯏ ꯂꯩꯁꯥ ꯍꯥꯏꯔ ꯃꯁꯛ ꯐꯖꯩ ꯀꯅꯥ ꯈꯪꯅꯤ ꯑꯇꯣꯞꯄ ꯀꯣꯏꯔꯝꯕ꯭ꯔꯥꯁꯨ ꯑꯇꯣꯞꯄ ꯀꯣꯏꯔꯗꯤ ꯅꯪꯅ ꯍꯥꯏꯗꯣ ꯃꯥ ꯌꯥꯔꯣꯏ ꯅꯪꯗꯪ ꯅꯨꯡꯁꯤꯖꯕ ꯑꯣꯏꯔꯗꯤ ꯌꯥꯔꯛꯀꯅꯤꯌꯦ ꯚꯥꯏ ꯃꯥꯅ ꯑꯇꯣꯞꯄ ꯀꯣꯏꯔꯝꯅꯤ ꯍꯥꯏꯗꯤ ꯑꯩ ꯃꯪꯗꯐꯥꯎ ꯊꯥꯖꯗꯦ ꯋꯥꯐꯝꯗꯨꯗꯤ ꯃꯥꯅꯁꯨ ꯌꯥꯔꯣꯏꯗ ꯚꯥꯏ ꯅꯪꯁꯤ ꯅꯨꯄꯥꯅꯤ ꯅꯨꯄꯥ ꯍꯧꯖꯤꯛ ꯃꯇꯝꯗꯕꯨ ꯅꯪꯕꯨ ꯑꯁ ꯀꯌꯥꯗ ꯄꯪꯂꯝꯃꯤꯅꯣ ꯅꯪ ꯑꯩꯅ ꯍꯥꯏꯁꯤꯗ ꯌꯦꯡꯉꯨ ꯂꯩꯁꯥꯅ ꯅꯪꯕꯨ ꯅꯨꯡꯁꯤꯖꯔꯕ ꯑꯇꯣꯞꯄ ꯅꯨꯄꯥ ꯀꯣꯏꯗ꯭ꯔꯕ ꯁꯨꯡꯁꯣꯏ ꯁꯣꯏꯗꯅ ꯌꯥꯔꯛꯀꯅꯤ ꯀꯩꯒꯨꯝꯕ ꯌꯥꯔꯛꯇ꯭ꯔꯒꯅ ꯑꯇꯣꯞꯄ ꯀꯣꯏꯔꯦ ꯅꯠꯇ꯭ꯔꯒ ꯅꯪ ꯅꯨꯡꯁꯤꯗ꯭ꯔꯦ ꯁꯤ ꯈꯜꯂꯨ ꯃꯇꯝꯁꯤꯒꯤ ꯏꯔꯥꯡ ꯈꯪꯉꯨ ꯑꯩꯅ ꯍꯥꯏꯁꯦ ꯂꯩꯁꯥꯗꯣ ꯅꯪ ꯈꯛꯀꯤ ꯑꯣꯏꯅꯕꯅꯤ ꯃꯥ ꯀꯅꯥꯗꯁꯨ ꯍꯥꯟꯅ ꯌꯦꯡꯕ ꯉꯝꯂꯔꯣꯏꯗꯅ ꯄꯥꯔꯤ ꯃꯁꯥꯗ ꯄꯣꯞ ꯄꯣꯞ ꯊꯥꯏ ꯍꯥꯏꯅꯔꯤꯉꯩ ꯂꯩꯁꯥ ꯍꯣꯏꯁꯨ ꯊꯣꯛꯂꯛꯏ ꯂꯩꯁꯥꯅ ꯗꯥꯄꯥꯔꯦ ꯀꯩꯅꯣ ꯃꯆꯤꯁꯤꯗ ꯐꯝꯂꯝꯃꯤꯁꯤꯅ ꯊꯤꯕꯗ ꯁꯤꯗꯣꯔꯦ ꯄꯥꯔꯤ ꯃꯃꯣꯟ ꯅꯣꯛꯇꯨꯅ ꯅꯣꯏ ꯀ꯭ꯂꯥꯁ ꯂꯩꯍꯧꯕꯗꯨꯗ ꯍꯥꯏꯔꯝꯗ꯭ꯔꯕ ꯆꯠꯂꯝꯗ꯭ꯔꯣ ꯃꯤꯅꯥꯅ ꯏꯁ ꯂꯩꯁꯥꯗꯪꯒ ꯍꯪꯉꯦ ꯗꯥꯄꯥꯔꯤ ꯇꯤꯟ ꯆꯪꯕ ꯄꯥꯔꯤ ꯅꯣꯛꯇꯨꯅ ꯂꯥꯛꯑꯣ ꯀꯩꯅꯣꯝ ꯆꯥꯔꯨꯔꯁꯦ ꯖꯣꯁꯇꯤ ꯂꯩꯁꯥꯕꯨ ꯂꯣꯠꯅ ꯑꯗꯨꯃꯛ ꯌꯦꯡꯂꯤ ꯅꯨꯃꯤꯗꯥꯡꯒꯤ ꯃꯇꯝꯅꯤ ꯂꯩꯁꯥ ꯂꯥꯏꯔꯤꯛ ꯄꯥꯔꯤ ꯃꯗꯨꯅ ꯍꯧꯖꯤꯛ ꯐꯥꯎꯕ ꯕꯕꯥ ꯍꯜꯂꯛꯇ꯭ꯔꯤꯅꯦ ꯂꯩꯁꯥ ꯉꯛꯅ ꯀꯥꯏ ꯆꯠꯈꯤꯒꯦ ꯃꯗꯨꯅ ꯁꯤꯡ ꯆꯟꯖꯤꯜꯂꯨꯅꯤ ꯆꯠꯈꯤꯕꯅꯤ ꯊꯦꯡꯂꯦꯅꯦ ꯍꯥꯏꯅꯔꯤꯉꯩ ꯇꯟꯖꯥꯗꯨꯗ ꯁꯔꯠꯁꯨ ꯆꯪꯂꯛꯏ ꯂꯩꯁꯥꯅ ꯕꯕꯥ ꯊꯦꯡꯂꯗꯤ ꯀꯩꯗꯧꯔꯒꯦ ꯃꯤꯁꯤꯡꯁꯨ ꯁꯤꯡ ꯆꯟꯗꯨꯒꯤ ꯍꯦꯛ ꯉꯥꯏ ꯂꯩꯗ ꯑꯩꯁꯨ ꯁꯨꯝ ꯉꯥꯏꯔꯦꯗꯅ ꯍꯩ ꯃꯃꯥ ꯏꯁꯤꯡ ꯈꯔ ꯁꯥꯍꯜꯂꯨ ꯁꯥꯗꯨꯅ ꯂꯩꯔꯕꯅꯤ ꯑꯍꯥꯟꯕ ꯂꯥꯛꯑꯣ ꯁꯣꯝꯗꯅ ꯄꯥꯔꯤ ꯇꯨꯝꯊꯕ ꯌꯥꯗ ꯋꯥꯈꯜ ꯀꯌꯥ ꯑꯃ ꯇꯧꯔꯤ ꯑꯩꯕꯨ ꯂꯩꯁꯥꯗ ꯑꯁꯤ ꯍꯥꯏꯒꯗ꯭ꯔꯥꯅꯦ ꯍꯥꯏꯔꯒ ꯃꯥꯅ ꯑꯃꯨꯛ ꯀꯩ ꯍꯥꯏꯔꯛꯄ ꯑꯗꯨꯒ ꯃꯥꯕꯨ ꯌꯥꯔꯛꯀꯗ꯭ꯔꯥ ꯄꯥꯔꯤ ꯈꯟꯅ ꯈꯟꯅ ꯐꯣꯟꯗꯨ ꯄꯥꯏ ꯍꯦꯔꯥ ꯌꯥꯔꯛꯀꯅꯤꯗ ꯃꯥꯅꯁꯨ ꯑꯗꯨꯛ ꯅꯨꯡꯁꯤꯖꯔꯤ ꯑꯩꯅꯁꯨ ꯑꯁꯨꯛ ꯅꯨꯡꯁꯤꯖꯔꯤ ꯁꯤꯕꯨ ꯃꯥ ꯀꯅꯥꯝꯇꯒꯤ ꯑꯣꯏꯕꯁꯨ ꯌꯥꯔꯣꯏ ꯊꯤꯟꯊꯕ ꯇꯧꯗꯅ ꯀꯣꯜ ꯇꯧꯏ ꯗꯥ ꯇꯨꯝꯗ꯭ꯔꯤꯕꯣ ꯅꯪꯗꯤ ꯑꯩꯁꯨ ꯇꯨꯝꯗ꯭ꯔꯤꯌꯦ ꯑꯗꯣ ꯗꯥ ꯉꯁꯤꯗꯤ ꯋꯥ ꯑꯝꯇ ꯍꯥꯏꯒꯦꯗꯅ ꯍꯥꯏꯌꯣ ꯑꯁꯤꯕꯨ ꯍꯪꯗꯅꯒ ꯅꯪ ꯑꯩ ꯅꯨꯡꯁꯤꯕ꯭ꯔꯥ ꯀꯌꯥꯝ ꯅꯨꯡꯁꯤ ꯅꯪ ꯑꯩꯒꯤꯗꯃꯛ ꯀꯩꯗꯧꯕ ꯉꯝꯒꯅꯤ ꯀꯩꯅꯣꯗ ꯅꯍꯥꯟꯒꯤꯒ ꯃꯥꯟꯅꯗꯦꯅ ꯑꯩꯅ ꯍꯪꯂꯤꯕꯗꯣ ꯈꯨꯝꯃꯛꯑꯣ ꯑꯩꯕꯨ ꯊꯥꯖꯗ꯭ꯔꯤꯔꯣ ꯑꯩ ꯗꯗꯥꯗꯒꯤ ꯇꯝꯖꯈꯤꯕꯅꯤ ꯅꯨꯡꯁꯤꯕꯁꯦ ꯑꯩꯅ ꯅꯨꯡꯁꯤꯕꯗꯤ ꯗꯥ ꯈꯛꯇꯅꯤꯗ ꯑꯗꯨꯗꯤ ꯅꯪ ꯑꯩꯒ ꯑꯔꯣꯟꯕ ꯃꯔꯤ ꯊꯝꯕ ꯉꯝꯒꯗ꯭ꯔꯥ ꯄꯥꯔꯤꯒꯤ ꯋꯥꯗꯨ ꯇꯥꯕꯗ ꯉꯛꯄꯅ ꯈꯝ ꯊꯦꯡꯈ꯭ꯔꯤ ꯑꯃꯨꯛꯇ ꯇꯥꯔꯛꯇ꯭ꯔꯤꯕ ꯋꯥꯍꯩꯗꯨ ꯇꯥꯕꯗ ꯃꯁꯥ ꯃꯊꯟꯇ ꯉꯛꯆꯔꯤ ꯂꯩꯁꯥ ꯃꯁꯥꯗꯨ ꯏꯊꯛ ꯊꯛꯀꯠ ꯗꯥ ꯆꯥꯛ ꯆꯥꯔꯕ ꯋꯥꯊꯔꯒꯅꯨ ꯑꯩꯒꯤ ꯋꯥꯍꯪꯒꯤ ꯄꯥꯎꯈꯨꯝ ꯄꯤꯌꯨ ꯗꯥ ꯀꯩꯅꯣ ꯗꯥꯅ ꯉꯁꯤ ꯍꯥꯏꯔꯤꯕ ꯋꯥ ꯃꯌꯥꯝꯁꯤꯕꯣ ꯌꯥꯐꯝ ꯊꯣꯛꯏ ꯀꯩꯒꯨꯝꯕ ꯅꯪꯅ ꯑꯩ ꯅꯨꯡꯁꯤꯔꯕꯗꯤ ꯗꯥ ꯑꯗꯨꯒꯨꯝꯕ ꯋꯥꯗꯣ ꯃꯇꯨꯡꯗ ꯄꯜꯂꯛꯀꯅꯨ ꯑꯩ ꯗꯥꯕꯨ ꯅꯨꯡꯁꯤ ꯗꯥꯒꯤꯗꯃꯛ ꯄꯨꯝꯅꯃꯛ ꯃꯥꯌꯣꯛꯅꯕ ꯉꯝꯒꯅꯤ ꯑꯗꯨꯕꯨ ꯌꯨꯝꯕꯥꯟꯗ꯭ꯔꯤꯉꯩ ꯃꯃꯥꯡ ꯑꯔꯣꯟꯕ ꯃꯔꯤꯗꯤ ꯑꯩ ꯊꯝꯕ ꯉꯝꯃꯣꯏ ꯑꯗꯨꯗꯤ ꯑꯩꯁꯦ ꯅꯪꯒꯤ ꯅꯨꯄꯥꯅꯦ ꯍꯥꯏꯅ ꯈꯟꯕ ꯉꯝꯗꯦ ꯅꯠꯇ꯭ꯔꯥ ꯗꯥ ꯏꯕꯥꯅꯤ ꯂꯨꯍꯣꯡꯗ꯭ꯔꯤ ꯍꯧꯖꯤꯛ ꯑꯗꯨꯒꯤ ꯃꯇꯝ ꯅꯠꯇꯦ ꯃꯍꯩ ꯇꯝꯂꯤꯕ ꯉꯥꯛꯇꯅꯤ ꯁꯣꯏꯕ ꯍꯥꯏꯕꯁꯦ ꯇꯝꯕ ꯉꯝꯕ ꯅꯠꯇꯦ ꯈꯣꯡꯊꯥꯡ ꯑꯃ ꯁꯣꯏꯕꯅ ꯄꯨꯟꯁꯤꯁꯦ ꯅꯣꯔꯣꯛꯀꯤ ꯀꯣꯝꯗ ꯆꯤꯡꯁꯤꯜꯂꯦ ꯍꯥꯏꯕꯁꯦ ꯀꯥꯎꯒꯅꯨꯗ ꯐꯔꯦ ꯐꯔꯦ ꯂꯥꯜꯂꯦꯗꯣ ꯇꯨꯝꯅꯤꯡꯉꯦ ꯇꯨꯝꯂꯒꯦꯀꯣ ꯗꯥ ꯒꯨꯗ ꯅꯥꯏꯠ ꯒꯨꯗ ꯅꯥꯏꯠ ꯐꯣꯟ ꯊꯝꯈ꯭ꯔꯕ ꯃꯇꯨꯡ ꯂꯩꯁꯥ ꯉꯛꯅ ꯂꯩ ꯀꯩꯅꯣ ꯗꯥꯁꯤꯕꯨ ꯉꯥꯎꯔ ꯆꯠꯂꯣ ꯀꯩꯅꯣ ꯃꯥꯅ ꯉꯁꯤ ꯉꯥꯡꯂꯤꯕ ꯃꯌꯥꯝꯁꯤꯕꯣ ꯑꯩꯅ ꯐꯅ ꯅꯨꯡꯁꯤꯔꯕꯁꯨ ꯃꯁꯤꯒꯤ ꯈꯣꯡꯊꯥꯡꯁꯦ ꯊꯪꯕ ꯌꯥꯗꯦ ꯂꯩꯁꯥ ꯐꯃꯨꯡ ꯀꯥꯗꯨꯅ ꯇꯨꯝꯊꯈꯤ ꯑꯗꯨꯕꯨ ꯄꯥꯔꯤꯗꯤ ꯇꯨꯝꯊꯕ ꯌꯥꯗ ꯑꯗꯨꯃꯛ ꯂꯩ
माना यारक्ट्री मरम करिगिनो अतोप्पा कोइदि जाला मथ्वाई नुंगाइतना लै कानदे जोस फोन तौगे जोस फोन तौशिली पाला जाला फोन ग तौरक्लिसिना मचिंद सोंदुना फोन दु पाइखली हेलो बाय कैदोरे यारक्ट्री बाय ए कैगे वारी सिंधु पुमनमक तमलमी जोस्ते नोफे तारमलगा अदुनी हौजिक मतमगी नुपीबु मसक फजरिदुगा नुंगानबदगी नुमितावा फाव नंगा लेमिनबसु नते माना चटपली चटपु नंगना कमायना खंगदुनु याफम थोई कैनु कैगुमा माना नंग नुशिरदे जोस थाइना आई एक्स तुसु लेसागा चप माने अदुबु लोइरे लम खोंबी ओइरमी हौजिक आइगा खंगनाय सिदि आइना हाइबि यारे खनाम कोइदे आइना तना हौजिक फाव जोस आई कई हाइगदबनु अदुबु लेसादि अतोप्पा कोइरमोइ बाय कोइद्रगबु यारक्लोइद्रो गाइको माना थौ सादनगा गुड नाइट हाइदो नंग नुसिबेरा अमता हाइरोने पारी खुमफम लाखफम खंगदा आई कोक याम सारसे हयेंग थेंगनरसे आई तुमे फोन कक्की जोस्ति नोक्तुना लेहावी खंगदौये लेसादे आइना लौदबि यादे सोमदना पारी अहिंग दुमतुंगदबे मथा साना लै नोंगालदुना कॉलेज कारई लेसादो कॉल तवी लेसाना दा आई मनुंगदा लेरे वादु ताबदगी कॉल कई मनुंगदा लेरे हाई जोसना मनुंगदा आई ngarangsu ngaidaba ngasiso sedabu bai jos mamangda ikairami leisa moi classmate chinga lang dana no chingali jos amadi bari su thongjindagi yengduna o sigi oire ngarangdagi neirisa pari phattabana mang thangalang masadu saunningbana khoirangna hali wa makha taramda mai leiduna lai jos tungdagi nok tuna lai class loireduna pari hoisu tholak pangairi minana kaino da pari hoi thengidang side leisana chelashira horena musauroi dro mama na jairani mi shuroin hanakre chalase ai message saram lage somdana jos ka pari ga phamduna wari sandare parina leisadubo hauji phauleramlade bera karani bai halasira Josna mayum halamlane bai yengoina haiba tanjaduda message amalai pari phaktuni yengbada da pare ai haleko thengle mama na jairani bai hankre khoisu halasilo aduni sidabu nangna thajari ni kaina hajik matam dabo nangsu koi khayu langkhayu nupani chama gi mapuni as bai ai edu pamdida ai kanabasu thajararoi ai leisabu yamwarawi jos ke haisin thorang kayana paribu wakhal asum olagli leisadagi ma lapthokpa khara hauragli pari kaptaba nate ahin tumda wana khangba yaure adubu oidaba minambada thajaba henkibana leisadagi lapthokna bahonare pari gi honglakli mamatawuduna leisa kapjari Thamoi the pain the ba, Quirang Kosauna batana thali. Leisana mamana bapun bakoding, Josna poto kaptana, pari the namthak duna odli. No ma, pari matomta, wakana ungduna lampak machi mada, tumina pamdunale. Tung the gita nikla bakonjela mana. Da.